بسم الله الرحمن الرحيم. عن ابن عباس رضي الله تعالى عنهما قال: قال رسول الله صلى الله عليه وسلم: اللحد لنا والشق لغيرنا. ꯑꯔꯊ: ꯍꯖꯔꯠ ꯏꯕꯅꯦ ꯑꯕ꯭ꯕꯥꯁ ꯔꯗꯤꯌꯜꯂꯥꯍꯨ ꯇꯥꯂꯥ ꯑꯟꯍꯨꯃꯥꯗꯒꯤ ꯔꯋꯥꯌꯠꯅꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯂꯍꯗ ꯑꯩꯈꯣꯏꯒꯤꯅꯤ ꯑꯃꯁꯨꯡ ꯑꯩꯈꯣꯏ ꯅꯠꯇꯅ ꯑꯇꯩꯒꯤꯗꯃꯛꯇ ꯁꯛꯅꯤ꯫ ꯃꯩꯌꯠꯀꯤ ꯒꯨꯁꯜ, ꯀꯐꯟ ꯑꯃꯁꯨꯡ ꯅꯃꯥꯖꯦ ꯖꯅꯥꯖꯥ ꯐꯔꯖꯦ ꯀꯤꯐꯥꯌꯥ ꯑꯣꯏꯕꯒꯨꯝ, ꯃꯩꯌꯠꯄꯨ ꯀꯕꯔ ꯁꯦꯝꯗꯨꯅ ꯗꯐꯟ ꯇꯧꯕꯁꯨ ꯐꯔꯖꯦ ꯀꯤꯐꯥꯌꯥꯅꯤ꯫ ꯀꯅꯥꯅꯁꯨ ꯗꯐꯟ ꯇꯧꯕꯤꯍꯧꯗ꯭ꯔꯗꯤ ꯅꯣꯏꯅ ꯒꯨꯅꯥꯍꯒꯥꯔ ꯑꯣꯏꯅꯤ꯫ ꯃꯩꯌꯠ ꯗꯐꯟ ꯇꯧꯕꯒꯤꯗꯃꯛ ꯀꯕꯔ ꯇꯧꯕ ꯃꯊꯧ ꯇꯥꯏ꯫ ꯑꯜꯍꯝꯗꯨꯂꯤꯜꯂꯥꯍ, ꯑꯩꯈꯣꯏ ꯄꯥꯡꯒꯜ ꯁꯃꯥꯖꯇ ꯀꯕꯔ ꯇꯧꯕꯗ ꯃꯤ ꯅꯦꯛꯄ ꯃꯊꯧ ꯇꯥꯗꯦ꯫ ꯑꯗꯨꯕꯨ ꯑꯩꯈꯣꯏ ꯄꯥꯡꯒꯜꯒꯤ ꯀꯕꯔ ꯇꯧꯕꯒꯤ ꯃꯑꯣꯡꯁꯤ ꯀꯔꯤ ꯇꯔꯤꯀꯥꯅꯣ, ꯀꯔꯝꯕ ꯃꯑꯣꯡꯒꯤ ꯁꯨꯟꯅꯠꯅꯣ ꯈꯪꯖꯗꯦ꯫ ꯑꯆꯨꯝꯕ ꯃꯑꯣꯡꯗꯤ ꯑꯜꯂꯥꯍꯒꯤ ꯅꯕꯤ ꯁꯜꯂꯜꯂꯥꯍꯨ ꯑꯂꯩꯍꯤ ꯋꯁꯜꯂꯝꯅ ꯇꯥꯛꯄꯤꯔꯝꯃꯤ꯫ ꯀꯕꯔ ꯁꯥꯡꯕ ꯃꯩꯌꯠꯀꯤ ꯋꯥꯡꯕꯗꯒꯤ ꯈꯤꯇꯪ ꯍꯦꯟꯅ, ꯄꯥꯛꯄꯅ ꯃꯩꯌꯠꯀꯤ ꯇꯪꯈꯥꯏ ꯋꯥꯡꯕ ꯁꯔꯨꯛ, ꯂꯨꯕꯅ ꯃꯩꯌꯠꯀꯤ ꯇꯪꯈꯥꯏ ꯋꯥꯡꯕ ꯁꯔꯨꯛ ꯅꯠꯇ꯭ꯔꯒ ꯁꯤꯅꯥ ꯐꯥꯎ ꯋꯥꯡꯕ ꯁꯔꯨꯛ ꯂꯨꯅ ꯇꯧꯅꯤꯃꯤ꯫ ꯃꯩꯌꯠꯀꯤ ꯋꯥꯡꯕ ꯃꯥꯟꯅꯅ ꯂꯨꯅ ꯇꯧꯔꯁꯨ ꯐꯕ ꯍꯦꯜꯂꯤ꯫ ꯀꯕꯔꯒꯤ ꯃꯑꯣꯡ ꯑꯅꯤ ꯁꯨꯏ꯫ ꯑꯍꯥꯟꯕꯗ ꯂꯍꯗ ꯀꯕꯔ, ꯍꯥꯏꯗꯤ ꯕꯒ꯭ꯂꯤ ꯀꯕꯔ꯫ ꯃꯥꯡꯗ ꯍꯥꯏꯈ꯭ꯔꯤꯕ ꯃꯑꯣꯡꯗ ꯇꯧꯔꯒ ꯀꯕꯔ ꯇꯧꯕꯒꯤ ꯃꯇꯨꯡꯗ ꯀꯤꯕ꯭ꯂꯥ ꯃꯥꯏꯀꯩꯗ ꯃꯅꯨꯡꯗ ꯍꯟꯖꯤꯟꯅ ꯇꯧꯅꯤꯃꯤ꯫ ꯃꯩꯌꯠꯄꯨ ꯐꯖꯅ ꯆꯦꯠꯅ ꯍꯤꯞꯍꯟꯕ ꯌꯥꯅꯕ ꯃꯑꯣꯡꯗ ꯆꯪꯖꯜꯅ ꯑꯃꯁꯨꯡ ꯄꯥꯛꯅ ꯇꯧꯅꯤꯃꯤ꯫ ꯃꯩꯌꯠꯄꯨ ꯀꯤꯕ꯭ꯂꯥ ꯃꯥꯏꯀꯩꯗ ꯑꯣꯜꯍꯜꯂꯒ ꯆꯦꯠꯅ ꯍꯤꯞꯍꯜꯂꯕꯒꯤ ꯃꯇꯨꯡꯗ ꯋꯥ, ꯎꯕꯥꯛ ꯅꯠꯇ꯭ꯔꯒ ꯃꯩꯅ ꯁꯣꯛꯇꯕ ꯆꯦꯛꯀ ꯈꯨꯝꯖꯤꯜꯂꯒ ꯂꯩꯕꯥꯛ ꯍꯥꯞꯀꯅꯤꯃꯤ꯫ ꯎꯠꯂꯤꯕ ꯐꯣꯇꯣꯁꯤ ꯂꯍꯗ ꯍꯥꯏꯗꯤ ꯕꯒ꯭ꯂꯤ ꯀꯕꯔꯒꯤ ꯐꯣꯇꯣꯅꯤ꯫ ꯑꯅꯤꯁꯨꯕ ꯀꯕꯔꯅ ꯁꯛ ꯀꯕꯔ ꯍꯥꯏꯗꯤ ꯁꯟꯗꯨꯛꯀꯤ ꯀꯕꯔ꯫ ꯃꯃꯥꯡꯗ ꯍꯥꯏꯈ꯭ꯔꯤꯕ ꯃꯑꯣꯡꯗ ꯀꯕꯔ ꯇꯧꯔꯕꯒꯤ ꯃꯇꯨꯡꯗ ꯃꯌꯥꯏꯗ ꯁꯟꯗꯨꯛꯀꯤ ꯃꯑꯣꯡꯗ ꯆꯦꯞꯅ ꯍꯤꯞꯍꯟꯕ ꯌꯥꯅꯕ ꯃꯑꯣꯡꯗ ꯂꯨꯅ ꯇꯧꯔꯒ ꯃꯩꯌꯠꯄꯨ ꯀꯤꯕ꯭ꯂꯥ ꯃꯥꯏꯀꯩꯗ ꯑꯣꯜꯍꯟꯗꯨꯅ ꯆꯦꯞꯅ ꯍꯤꯞꯍꯜꯂꯒ ꯁꯟꯗꯨꯛ ꯇꯧꯔꯤꯕꯒꯤ ꯃꯊꯛꯇ ꯎꯕꯥꯛ ꯅꯠꯇ꯭ꯔꯒ ꯋꯥ ꯅꯠꯇ꯭ꯔꯒ ꯃꯩꯅ ꯁꯣꯛꯇꯕ ꯆꯦꯛꯀ ꯈꯨꯝꯖꯤꯟꯕꯅꯤ꯫ ꯎꯠꯂꯤꯕ ꯐꯣꯇꯣꯁꯤꯅ ꯁꯛ ꯀꯕꯔ ꯍꯥꯏꯗꯤ ꯁꯟꯗꯨꯛꯀꯤ ꯀꯕꯔꯒꯤ ꯐꯣꯇꯣꯅꯤ꯫ ꯂꯩꯕꯥꯛ ꯑꯀꯟꯕ ꯑꯣꯏꯔꯗꯤ ꯑꯃꯁꯨꯡ ꯅꯤꯡꯈꯥꯏꯕꯒꯤ ꯑꯀꯤꯕ ꯂꯩꯇ꯭ꯔꯗꯤ ꯕꯒ꯭ꯂꯤ ꯀꯕꯔ ꯇꯧꯕꯅ ꯁꯨꯟꯅꯠ ꯑꯃꯁꯨꯡ ꯑꯐꯖꯜꯅꯤ꯫ ꯅꯤꯡꯈꯥꯏꯕ ꯂꯩꯕꯥꯛ ꯑꯣꯏꯔꯗꯤ ꯁꯟꯗꯨꯛꯀꯤ ꯀꯕꯔ ꯇꯧꯅꯤꯃꯤ꯫ ꯀꯤꯕ꯭ꯂꯥ ꯃꯥꯏꯀꯩꯗꯒꯤ ꯃꯩꯌꯠꯄꯨ ꯀꯕꯔꯗ ꯂꯧꯊꯕ ꯁꯨꯟꯅꯠꯅꯤ꯫ ꯂꯧꯊꯕ ꯃꯇꯝꯗ "ꯕꯤꯁꯃꯤꯜꯂꯥꯍꯤ ꯋꯕꯤꯜꯂꯥꯍꯤ ꯋ ꯑꯂꯥ ꯃꯤꯜꯂꯇꯤ ꯔꯁꯨꯂꯤꯜꯂꯥ" ꯁꯣꯟꯕ ꯁꯨꯟꯅꯠꯅꯤ꯫ ꯃꯩꯌꯠꯄꯨ ꯆꯦꯞꯅ ꯀꯤꯕ꯭ꯂꯥ ꯃꯥꯏꯀꯩꯗ ꯑꯣꯜꯍꯜꯂꯒ ꯍꯤꯞꯍꯜꯒꯅꯤꯃꯤ꯫ ꯆꯦꯞꯅ ꯍꯤꯞꯍꯜꯕ ꯌꯥꯗ꯭ꯔꯗꯤ ꯂꯩꯇꯨꯝ ꯈꯔꯒ ꯉꯥꯛꯂꯒ ꯍꯤꯞꯍꯜꯒꯅꯤꯃꯤ꯫ ꯃꯃꯥꯏꯇ ꯀꯤꯕ꯭ꯂꯥ ꯑꯣꯜꯍꯜꯕ ꯌꯥꯗꯦ, ꯁꯨꯟꯅꯠꯀꯤ ꯈꯤꯂꯥꯐꯅꯤ꯫ ꯁꯨꯟꯅꯇꯤ ꯀꯕꯔꯒꯤ ꯗꯂꯤꯜ: ꯑꯕꯤ ꯗꯥꯎꯗ, ꯇꯤꯔꯃꯤꯖꯤ, ꯅꯁꯥꯏ, ꯏꯕꯅꯦ ꯃꯥꯖꯥꯒꯤ ꯍꯗꯤꯁꯅꯤ꯫ عن ابن عباس رضي الله تعالى عنهما قال: قال رسول الله صلى الله عليه وسلم: اللحد لنا والشق لغيرنا. ꯍꯥꯏꯗꯤ ꯍꯖꯔꯠ ꯏꯕꯅꯦ ꯑꯕ꯭ꯕꯥꯁ ꯔꯥꯗꯤꯌꯜꯂꯥꯍꯨ ꯇꯥꯂꯥ ꯑꯟꯍꯨꯃꯥꯗꯒꯤ ꯔꯋꯥꯌꯠꯅꯤ꯫ ꯍꯖꯔꯠ ꯃꯨꯍꯝꯃꯗ ꯁꯜꯂꯜꯂꯥꯍꯨ ꯑꯂꯩꯍꯤ ꯋꯁꯜꯂꯝꯅ ꯍꯥꯏꯕꯤꯔꯝꯃꯤ, ꯂꯍꯗ ꯑꯩꯈꯣꯏꯒꯤꯅꯤ ꯑꯃꯁꯨꯡ ꯑꯩꯈꯣꯏ ꯅꯠꯇꯅ ꯑꯇꯩꯒꯤꯗꯃꯛꯇ ꯁꯛꯅꯤ꯫ ꯍꯗꯤꯁ ꯑꯅꯤꯁꯨꯕꯅ ꯁꯍꯤ ꯃꯨꯁꯂꯤꯝ, ꯑꯍꯃꯗ ꯏꯕꯅꯦ ꯍꯝꯕꯜ ꯑꯃꯁꯨꯡ ꯏꯕꯅꯦ ꯃꯥꯖꯥꯒꯤ ꯍꯗꯤꯁꯅꯤ꯫ عن عامر بن سعد بن أبي وقاص أن سعد بن أبي وقاص رضي الله تعالى عنه قال في مرضه الذي هلك فيه: الحدوا لي لحدا ونصبوا علي اللبن نصبا كما صنع برسول الله صلى الله عليه وسلم. ꯍꯥꯏꯗꯤ ꯍꯖꯔꯠ ꯁꯥꯗ ꯏꯕꯅꯦ ꯑꯕꯤ ꯋꯛꯀꯥꯁ ꯔꯥꯗꯤꯌꯜꯂꯥꯍꯨ ꯇꯥꯂꯥ ꯑꯟꯍꯨ ꯃꯍꯥꯛꯅ ꯁꯤꯔꯝꯗꯥꯏꯗ ꯋꯁꯤꯌꯠ ꯇꯧꯔꯝꯃꯤ ꯃꯗꯨꯗꯤ ꯑꯩꯒꯤꯗꯃꯛꯇ ꯂꯍꯗ ꯀꯕꯔ ꯇꯧꯔꯒ ꯃꯩꯅ ꯁꯣꯛꯇꯕ ꯆꯦꯛꯀ ꯀꯨꯞꯆꯜꯕꯤꯌꯨ, ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝꯒꯤ ꯀꯕꯔ ꯃꯨꯕꯥꯔꯀꯥꯒꯤ ꯃꯑꯣꯡꯗ꯫ ꯍꯗꯤꯁ ꯑꯍꯨꯝꯁꯨꯕꯅ ꯑꯍꯃꯗ ꯏꯕꯅꯦ ꯍꯝꯕꯜ ꯑꯃꯁꯨꯡ ꯏꯕꯅꯦ ꯃꯥꯖꯥꯒꯤ ꯍꯗꯤꯁꯅꯤ꯫ عن أنس بن مالك رضي الله تعالى عنه قال: لما توفي النبي صلى الله عليه وسلم كان بالمدينة رجل يلحد وآخر يضرح، فقالوا: نستخير ربنا ونبعث إليهما، فأيهما سبق تركناه، فأرسل إليهما فسبق صاحب اللحد فلحدوا للنبي صلى الله عليه وسلم. ꯑꯔꯊ, ꯍꯖꯔꯠ ꯑꯅꯁ ꯔꯥꯗꯤꯌꯜꯂꯥꯍꯨ ꯇꯥꯂꯥ ꯑꯟꯍꯨꯅ ꯍꯥꯏꯕꯤꯔꯝꯃꯤ, ꯅꯕꯤ ꯑꯀꯔꯝ ꯁꯜꯂꯜꯂꯥꯍꯨ ꯑꯂꯩꯍꯤ ꯋꯁꯜꯂꯝꯒꯤ ꯏꯟꯇꯤꯀꯥꯜꯒꯤ ꯃꯇꯝꯗ ꯁꯦꯍꯔꯦ ꯃꯗꯤꯅꯥꯗ ꯅꯨꯄꯥ ꯑꯃ ꯂꯍꯠ ꯀꯕꯔ ꯇꯧꯕ ꯑꯃꯁꯨꯡ ꯅꯨꯄꯥ ꯑꯃꯅ ꯆꯨꯝꯅ ꯀꯕꯔ ꯇꯧꯕ ꯂꯩꯔꯝꯃꯤ꯫ ꯁꯍꯥꯕꯥ ꯃꯌꯥꯝꯅ ꯍꯥꯏꯔꯛꯏ, "ꯑꯩꯈꯣꯏ ꯑꯜꯂꯥꯍꯗ ꯏꯁꯇꯤꯈꯥꯔꯥ ꯇꯧꯁꯤ, ꯑꯗꯨꯒ ꯅꯨꯄꯥ ꯑꯅꯤꯃꯛꯄꯨ ꯀꯧꯔꯁꯤ꯫ ꯑꯍꯥꯟꯕꯗ ꯊꯨꯡꯂꯕ ꯅꯨꯄꯥꯗꯨꯒꯤ ꯃꯑꯣꯡꯗ ꯀꯕꯔ ꯇꯧꯔꯁꯤ꯫" ꯂꯍꯠ ꯀꯕꯔ ꯇꯧꯕ ꯅꯨꯄꯥ ꯍꯥꯟꯅ ꯊꯨꯡꯂꯔꯦ, ꯑꯗꯨꯅ ꯍꯨꯖꯨꯔ ꯑꯀꯔꯝ ꯁꯜꯂꯜꯂꯥꯍꯨ ꯑꯂꯩꯍꯤ ꯋꯁꯜꯂꯝꯒꯤꯗꯃꯛꯇ ꯂꯍꯠ ꯀꯕꯔ ꯇꯧꯈꯤ꯫ ꯑꯩꯈꯣꯏ ꯄꯥꯡꯒꯜꯒꯤ ꯆꯠꯅꯕꯤ ꯀꯕꯔꯁꯤꯗꯤ ꯅꯥ ꯂꯍꯠ ꯕꯒꯂꯤ ꯀꯕꯔ ꯑꯣꯏꯗꯦ ꯑꯃꯁꯨꯡ ꯁꯛ ꯁꯟꯗꯨꯛꯀꯤ ꯀꯕꯔ ꯑꯣꯏꯕꯔ ꯑꯣꯏꯗꯦ꯫ ꯑꯜꯂꯥꯍ ꯑꯩꯈꯣꯏꯕꯨ ꯆꯨꯝꯅ ꯍꯗꯤꯁꯇ ꯑꯃꯜ ꯇꯧꯕꯒꯤ ꯇꯧꯐꯤꯛ ꯄꯤꯕꯤꯕ ꯑꯣꯏꯁꯅꯨ꯫ ꯑꯥꯃꯤꯟ꯫ ꯃꯩꯌꯠꯄꯨ ꯀꯤꯕ꯭ꯂꯥ ꯃꯥꯏꯀꯩꯗꯒꯤ "ꯕꯤꯁꯃꯤꯜꯂꯥꯍꯤ ꯋ ꯕꯤꯜꯂꯥꯍꯤ ꯋ ꯑꯂꯥ ꯃꯤꯜꯂꯇꯤ ꯔꯁꯨꯂꯤꯜꯂꯥꯍ" ꯍꯥꯏꯗꯨꯅ ꯀꯕꯔ ꯃꯈꯥꯗ ꯂꯧꯊꯅꯤꯃꯤ꯫ ꯃꯩꯌꯠꯄꯨ ꯀꯤꯕ꯭ꯂꯥ ꯃꯥꯏꯀꯩꯗ ꯑꯣꯜꯍꯜꯂꯒ ꯆꯦꯞꯅ ꯍꯤꯞꯍꯜꯒꯅꯤꯃꯤ, ꯑꯗꯨꯒ ꯀꯐꯟ ꯐꯤ ꯄꯨꯜꯂꯤꯕꯗꯨ ꯂꯧꯊꯣꯛꯀꯅꯤꯃꯤ꯫ ꯑꯗꯨꯒ ꯋꯥ, ꯎꯕꯥꯛ ꯅꯠꯇ꯭ꯔꯒ ꯃꯩꯅ ꯁꯣꯛꯇꯕ ꯆꯦꯛꯀ ꯀꯨꯞꯂꯒ ꯂꯩꯕꯥꯛ ꯍꯥꯞꯄ ꯍꯧꯅꯤꯃꯤ꯫ ꯃꯤꯑꯣꯏ ꯅꯣꯏꯅ ꯈꯨꯗꯨꯝ ꯑꯍꯨꯝ ꯑꯍꯨꯝ ꯂꯩꯕꯥꯛ ꯍꯥꯞꯀꯅꯤꯃꯤ꯫ ꯑꯍꯥꯟꯕ ꯈꯨꯗꯨꯝ ꯍꯥꯞꯄꯗ "ꯃꯤꯟꯍꯥ ꯈꯂꯛꯅꯥꯀꯨꯝ", ꯑꯅꯤꯁꯨꯕꯗꯅ "ꯋ ꯐꯤꯍꯥ ꯅꯨꯏꯗꯨꯀꯨꯝ", ꯑꯗꯨꯒ ꯑꯍꯨꯝꯁꯨꯕꯗꯅ "ꯋ ꯃꯤꯟꯍꯥ ꯅꯨꯈ꯭ꯔꯤꯖꯨꯀꯨꯝ ꯇꯥꯔꯇꯟ ꯎꯈ꯭ꯔꯥ" ꯍꯥꯏꯅꯤꯃꯤ꯫ ꯖꯝꯍꯨꯔ ꯎꯂꯃꯥꯒꯤ ꯀꯧꯜꯅꯤ, ꯎꯠꯀꯤ ꯀꯨꯍꯥꯟ ꯍꯥꯏꯗꯤ ꯃꯅꯝꯒꯨꯝꯅ ꯀꯕꯔ ꯂꯩꯕꯥꯛ ꯋꯥꯡꯍꯜꯕ ꯁꯨꯟꯅꯠꯅꯤ꯫ ꯕꯨꯈꯥꯔꯤ ꯁꯔꯤꯐꯀꯤ ꯍꯗꯤꯁ꯫ عن سفيان التمار أنه حدثه أنه رأى قبر النبي صلى الله عليه وسلم مسنما. ꯍꯖꯔꯠ ꯁꯨꯐꯤꯌꯥꯟ ꯇꯝꯃꯥꯔ ꯔꯥꯗꯤꯌꯜꯂꯥꯍꯨ ꯇꯥꯂꯥ ꯑꯟꯍꯨꯗꯒꯤ ꯔꯋꯥꯌꯠꯅꯤ, ꯃꯍꯥꯛꯅ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯀꯕꯔ ꯃꯨꯕꯥꯔꯛꯄꯨ ꯎꯟꯠꯀꯤ ꯈꯨꯍꯥꯟꯒꯤ ꯃꯑꯣꯡꯗ ꯎꯔꯝꯃꯤ꯫ ꯑꯗꯨꯅ ꯑꯩꯈꯣꯏ ꯀꯕꯔ ꯂꯩꯕꯥꯛꯄꯨ ꯎꯟꯠꯀꯤ ꯃꯅꯝꯒꯨꯝꯅ ꯋꯥꯡꯍꯜꯒꯅꯤꯃꯤ꯫ ꯐꯖꯕ ꯁꯨꯟꯅꯠꯅꯤ꯫ ꯖꯤꯌꯥꯔꯠ ꯇꯧꯕꯒꯤ ꯃꯑꯣꯡ꯫ ꯖꯤꯌꯥꯔꯠꯀꯤ ꯑꯔꯊ ꯎꯅꯕ꯫ ꯎꯅꯕꯁꯤ ꯃꯅꯥꯛꯇ ꯆꯠꯂꯒ ꯀꯧꯕꯗ ꯇꯥꯕ ꯃꯐꯝ ꯊꯥꯞꯄꯗꯒꯤ ꯎꯅꯕꯕꯨ ꯖꯤꯌꯥꯔꯠ ꯀꯧꯏ꯫ ꯍꯥꯏꯕꯗꯤ ꯃꯤꯑꯣꯏ ꯑꯃꯅ ꯑꯃꯕꯨ ꯀꯧꯕꯗ ꯇꯥꯔꯣꯏꯗꯕ ꯃꯐꯝꯗꯒꯤ ꯖꯤꯌꯥꯔꯠ ꯇꯧꯕꯕꯨ ꯖꯤꯌꯥꯔꯠ ꯀꯧꯗꯦ꯫ ꯃꯅꯥꯛꯇꯒꯤ ꯆꯪꯂꯒ ꯇꯧꯕꯕꯨ ꯖꯤꯌꯥꯔꯠ ꯀꯧꯏ꯫ ꯑꯍꯤꯡꯕ ꯃꯤꯑꯣꯏꯅ ꯁꯤꯈ꯭ꯔꯕ ꯃꯤꯑꯣꯏꯒꯤ ꯀꯕꯔꯗ ꯆꯠꯂꯒ ꯁꯋꯥꯕ ꯊꯨꯡꯍꯟꯅꯕ ꯁꯣꯟꯖꯕ ꯑꯃꯁꯨꯡ ꯗꯨꯋꯥ ꯇꯧꯕꯤꯕ ꯌꯥꯝꯅ ꯁꯋꯥꯕꯀꯤ ꯊꯕꯛꯅꯤ꯫ ꯑꯍꯥꯟꯕꯗ ꯑꯩꯈꯣꯏ ꯁꯂꯥꯝ ꯇꯧꯒꯅꯤꯃꯤ꯫ ꯇꯧꯕꯒꯤ ꯃꯑꯣꯡꯗꯤ ꯑꯁꯤꯅꯤ: السلام عليكم يا أهل القبور، يغفر الله لنا ولكم، وأنتم سلفنا ونحن بالأثر. ꯍꯥꯏꯗꯤ, ꯑꯩ ꯀꯕꯔꯕꯥꯁꯤ, ꯅꯈꯣꯏꯗ ꯁꯂꯥꯝ ꯑꯣꯏꯁꯅꯨ꯫ ꯑꯜꯂꯥꯍꯅ ꯑꯩꯈꯣꯏꯕꯨ ꯑꯃꯁꯨꯡ ꯅꯈꯣꯏꯕꯨ ꯃꯒꯐꯤꯔꯠ ꯇꯧꯕꯤꯕ ꯑꯣꯏꯁꯅꯨ꯫ ꯅꯈꯣꯏ ꯑꯩꯈꯣꯏꯗꯒꯤ ꯃꯥꯡ ꯊꯥꯈ꯭ꯔꯦ, ꯑꯃꯁꯨꯡ ꯑꯩꯈꯣꯏꯁꯨ ꯅꯈꯣꯏꯒꯤ ꯃꯇꯨꯡ ꯁꯣꯏꯗꯅ ꯏꯜꯂꯛꯂꯅꯤ꯫ ꯑꯗꯨꯒ ꯑꯐꯕ ꯁꯨꯔꯥ ꯑꯃꯁꯨꯡ ꯗꯨꯋꯥ ꯁꯣꯜꯒꯅꯤꯃꯤ꯫ ꯁꯨꯔꯥꯗ ꯁꯨꯔꯥ ꯐꯥꯇꯤꯍꯥ ꯑꯃꯨꯛ ꯁꯣꯜꯕ ꯑꯃꯁꯨꯡ ꯁꯨꯔꯥ ꯏꯈ꯭ꯂꯥꯁ 11ꯔꯛ ꯁꯣꯜꯕ ꯐꯩ꯫ ꯗꯨꯋꯥꯗꯅ ꯑꯩꯈꯣꯏ ꯖꯅꯥꯖꯥ ꯅꯃꯥꯖꯇ ꯁꯣꯟꯕ ꯗꯨꯋꯥ, اللهم اغفر لحينا وميتنا وشاهدنا وغائبنا وصغيرنا وكبيرنا وذكرنا وأنثانا. اللهم من أحييته منا فأحيه على الإسلام، ومن توفيته منا فتوفه على الإيمان. ꯑꯗꯨꯒ اللهم رب ارحمهما كما ربياني صغيرا ꯍꯥꯏꯕ ꯗꯨꯋꯥꯁꯤ ꯁꯣꯟꯕ ꯐꯩ꯫ ꯁꯨꯔꯥ ꯑꯃꯁꯨꯡ ꯗꯨꯋꯥ ꯁꯣꯟꯕꯒꯤ ꯃꯇꯨꯡꯗ ꯑꯃꯨꯛꯀ ꯍꯟꯅ ꯃꯈꯨꯠ ꯊꯥꯡꯒꯠꯇꯅ ꯗꯨꯋꯥ ꯇꯧꯕ ꯍꯗꯤꯁꯇꯒꯤ ꯁꯥꯕꯤꯠ ꯂꯩꯇꯦ꯫ ꯑꯁꯤ ꯍꯥꯏꯔꯒ ꯉꯁꯤꯒꯤ ꯚꯤꯗꯤꯑꯣ ꯑꯁꯤꯗ ꯂꯣꯏꯔꯦ꯫ ꯑꯜꯂꯥꯍ ꯑꯩꯈꯣꯏꯕꯨ ꯍꯗꯤꯁꯀꯤ ꯃꯑꯣꯡꯗ ꯀꯕꯔ ꯇꯧꯕ ꯑꯃꯁꯨꯡ ꯖꯤꯌꯥꯔꯠ ꯇꯧꯕꯒꯤ ꯇꯧꯐꯤꯛ ꯄꯤꯕꯤꯕ ꯑꯣꯏꯁꯅꯨ꯫ اللهم آمين.